ꯃꯥꯔꯆ ꯊꯥ ꯑꯁꯤ ꯃꯥꯂꯦꯝꯒꯤ ꯑꯌꯥꯝꯕ ꯃꯐꯝꯗ ꯋꯨꯃꯦꯟꯁ ꯍꯤꯁꯇ꯭ꯔꯤ ꯃꯟꯊ ꯅꯠꯇ꯭ꯔꯒ ꯏꯟꯇꯔꯅꯦꯁꯅꯦꯜ ꯋꯨꯃꯦꯟꯁ ꯃꯟꯊ ꯍꯥꯏꯅ ꯈꯪꯅꯔꯤꯕꯅꯤ꯫ ꯃꯔꯝꯗꯤ ꯊꯥ ꯑꯁꯤꯒꯤ 8 ꯑꯁꯤ ꯆꯍꯤ ꯈꯨꯗꯤꯡꯒꯤ ꯑꯣꯏꯅ ꯅꯨꯄꯤ ꯑꯣꯏꯕꯒꯤ ꯐꯪꯐꯝ ꯊꯣꯛꯄ ꯍꯛ ꯑꯃꯕꯨ ꯏꯀꯥꯏ ꯈꯨꯝꯅꯕ ꯑꯃꯗꯤ ꯖꯦꯟꯗꯔ ꯏꯀ꯭ꯋꯥꯂꯤꯇꯤꯕꯨ ꯁꯧꯒꯠꯅꯕ ꯏꯟꯇꯔꯅꯦꯁꯅꯦꯜ ꯋꯨꯃꯦꯟꯁ ꯗꯦꯒꯤ ꯄꯥꯂꯟ ꯃꯥꯂꯦꯝ ꯁꯤꯟꯊꯨꯡꯅ ꯄꯥꯡꯊꯣꯛꯅꯔꯤ꯫ ꯖꯤꯂꯥ ꯑꯁꯤꯒꯤꯁꯨ ꯑꯣꯏꯅ ꯊꯥ ꯑꯁꯤꯒꯤ 8ꯗ ꯗꯤꯁꯇ꯭ꯔꯤꯛ ꯑꯦꯗꯃꯤꯅꯤꯁꯇ꯭ꯔꯦꯁꯟ ꯆꯥꯟꯗꯦꯜꯅ ꯁꯤꯟꯗꯨꯅ ꯖꯤꯂꯥ ꯑꯁꯤꯒꯤ ꯗꯦꯄꯨꯇꯤ ꯀꯃꯤꯁꯅꯔ ꯁ꯭ꯔꯤ ꯃꯌꯥꯡꯂꯥꯡꯕꯝ ꯔꯥꯖꯀꯨꯃꯥꯔꯒꯤ ꯃꯤꯠꯌꯦꯡ ꯃꯈꯥꯗ DC office ꯆꯥꯟꯗꯦꯜꯒꯤ ꯀꯟꯐꯔꯦꯟꯁ ꯍꯣꯜꯗ "Invest in Women, Accelerate Progress" ꯍꯥꯏꯕ ꯍꯤꯔꯝꯒꯤ ꯃꯈꯥꯗ ꯅꯨꯃꯤꯠ ꯑꯁꯤ ꯄꯥꯂꯟ ꯇꯧꯈꯤ꯫ ꯋꯨꯃꯦꯟꯁ ꯗꯦꯒꯤ ꯄꯥꯂꯟ ꯊꯧꯔꯝ ꯑꯗꯨꯗ ꯁꯕ ꯗꯤꯕꯤꯖꯅꯦꯜ ꯑꯣꯐꯤꯁꯔ ꯆꯄꯤꯀꯥꯔꯣꯡ, SDC Chandel, district programme officer ICDS Chandel, DPM district health society Chandel, ꯁꯨꯄꯔꯚꯥꯏꯖꯔꯁ, ꯑꯪꯒꯟꯋꯥꯗꯤ workers ꯑꯃꯗꯤ ꯑꯇꯩ ꯂꯥꯏꯟ ꯗꯤꯄꯥꯔꯠꯃꯦꯟꯠꯀꯤ ꯑꯣꯐꯤꯁꯤꯌꯦꯜꯁꯤꯡꯅ ꯁꯔꯨꯛ ꯌꯥꯈꯤ꯫ ꯍꯟꯗꯛꯀꯤ ꯕꯣꯔꯗ ꯑꯣꯐ ꯁꯦꯀꯦꯟꯗꯔꯤ ꯑꯦꯖꯨꯀꯦꯁꯟ ꯃꯅꯤꯄꯨꯔꯅ ꯂꯧꯕ High School Leaving Certificate Examination 2024 ꯊꯥ ꯑꯁꯤꯒꯤ 15ꯗ ꯍꯧꯈ꯭ꯔꯦ꯫ ꯖꯤꯂꯥ ꯑꯁꯤꯒꯤ ꯑꯣꯏꯅ ꯃꯍꯩꯔꯣꯏ 790ꯒꯤ ꯃꯊꯛꯅ ꯍꯧꯖꯤꯛ ꯍꯧꯖꯤꯛ ꯖꯤꯂꯥ ꯑꯁꯤꯒꯤ ꯑꯣꯏꯅ ꯁꯦꯟꯇꯔ ꯑꯍꯨꯝꯗ ꯃꯦꯇ꯭ꯔꯤꯛ ꯄꯔꯤꯈꯥ ꯊꯥꯔꯤ꯫ ꯑꯦꯛꯖꯥꯃꯤꯅꯦꯁꯟ ꯁꯦꯟꯇꯔ ꯑꯍꯨꯝꯁꯤꯡ ꯑꯗꯨꯗꯤ ꯃꯍꯥ Union Government Higher Secondary School, ꯂꯤꯋꯥꯆꯪꯅꯤꯡ government high school ꯑꯃꯗꯤ ꯆꯄꯤꯀꯥꯔꯣꯡ ꯒꯣꯚꯔꯟꯃꯦꯟꯠ ꯍꯥꯌꯔ ꯁꯦꯀꯦꯟꯗꯔꯤ ꯁ꯭ꯀꯨꯜꯅꯤ꯫ ꯄꯔꯤꯈ꯭ꯌꯥ ꯑꯁꯤ ꯃꯄꯨꯡ ꯐꯥꯅ ꯂꯣꯏꯁꯤꯟꯕ ꯉꯝꯅꯕ ꯇꯤꯝ ꯑꯍꯨꯝꯅ ꯁꯥꯕ ꯐ꯭ꯂꯥꯏꯌꯤꯡ ꯁ꯭ꯀ꯭ꯋꯥꯗ ꯇꯤꯝꯅꯁꯨ ꯇꯠꯇꯅ ꯌꯦꯡꯁꯤꯜꯂꯤ꯫ Fundamental Duties of a Citizen under Section 51A of the Indian Constitutionꯒꯤ ꯃꯇꯥꯡꯗ ꯑꯃꯗꯤ ꯁꯦꯛꯁꯟ ꯑꯁꯤꯕꯨ ꯃꯍꯩꯔꯣꯏꯁꯤꯡꯗ ꯁꯨꯒꯥꯏꯅ ꯇꯥꯛꯄꯤ ꯇꯝꯕꯤꯕꯒꯤ ꯊꯧꯔꯝ ꯑꯃ ꯃꯅꯤꯄꯨꯔ ꯁ꯭ꯇꯦꯠ ꯂꯤꯒꯦꯜ ꯁꯔꯚꯤꯁ ꯑꯣꯊꯣꯔꯤꯇꯤꯒꯤ ꯃꯤꯠꯌꯦꯡ ꯃꯈꯥꯗ ꯗꯤꯁꯇ꯭ꯔꯤꯛ ꯂꯤꯒꯦꯜ ꯁꯔꯚꯤꯁ ꯑꯣꯊꯣꯔꯤꯇꯤ ꯆꯥꯟꯗꯦꯜꯅ ꯁꯤꯟꯗꯨꯅ ꯊꯥ ꯑꯁꯤꯒꯤ 7ꯇ Recitation Competition for Students on Fundamental Duties ꯍꯥꯏꯅ ꯃꯤꯡꯊꯣꯟꯕ ꯊꯧꯔꯝ ꯖꯤꯂꯥ ꯑꯁꯤꯒꯤ ꯀꯣꯏꯅꯅꯤꯌꯥ ꯇ꯭ꯔꯦꯅꯤꯡ ꯁ꯭ꯀꯨꯜ ꯅꯔꯤꯡꯈꯨ ꯚꯤꯂꯦꯖꯇ ꯄꯥꯡꯊꯣꯛꯈꯤ꯫ ꯑꯣꯊꯣꯔꯤꯇꯤ ꯑꯁꯤꯅ ꯃꯈꯥ ꯇꯥꯔꯛꯄ ꯑꯣꯏꯅ ꯇꯥꯡ 9ꯗ Office of the District Legal Service Authority ꯆꯥꯟꯗꯦꯜꯗ ꯅꯦꯁꯅꯦꯜ ꯂꯣꯛ ꯑꯗꯥꯂꯠꯀꯤ ꯃꯤꯐꯝ ꯄꯥꯡꯊꯣꯛꯈꯤ꯫ ꯁꯦꯁꯟ ꯑꯗꯨꯗ ꯕꯦꯡꯛ ꯔꯤꯀꯣꯚꯔꯤꯒ ꯃꯔꯤ ꯂꯩꯅꯕ ꯀꯦꯁ 10 ꯑꯃꯗꯤ ꯄ꯭ꯔꯤ ꯂꯤꯇꯤꯒꯦꯁꯟꯒꯤ ꯀꯦꯁ ꯃꯉꯥ ꯄꯥꯏꯈꯠꯈꯤ꯫ ꯚꯥꯔꯠ ꯁꯔꯀꯥꯔꯒꯤ Ministry of Information and Broadcastingꯒꯤ ꯃꯤꯠꯌꯦꯡ ꯃꯈꯥꯗ Central Bureau of Communication Field Office ꯆꯥꯟꯗꯦꯜꯅ ꯁꯤꯟꯗꯨꯅ Integrated Communication and Outreach Programꯒꯤ ꯁꯔꯨꯛ ꯑꯃ ꯑꯣꯏꯅ ꯅꯨꯃꯤꯠ 3ꯅꯤꯒꯤ ꯑꯣꯏꯕ ꯁꯦꯕꯥ, ꯁꯨꯁꯥꯁꯟ ꯑꯦꯟ ꯒꯔꯤꯕ ꯀꯜꯌꯥꯟꯒꯤ ꯆꯍꯤ 9 ꯁꯨꯔꯛꯄꯒ ꯃꯔꯤ ꯂꯩꯅꯅ ꯐꯣꯇꯣ ꯑꯦꯛꯁꯤꯕꯤꯁꯟꯒꯤ ꯊꯧꯔꯝ ꯃꯃꯥꯡ ꯊꯥꯒꯤ 27ꯇꯒꯤ 29ꯗ ꯖꯤꯂꯥ ꯑꯁꯤꯒꯤ ꯃꯟꯇ꯭ꯔꯤ ꯄꯟꯊꯥ ꯚꯤꯂꯦꯖꯇ ꯂꯩꯕ SS Moring Memorial Multipurpose Hallꯗ ꯄꯥꯡꯊꯣꯛꯈꯤ꯫ ꯅꯨꯃꯤꯠ 3ꯅꯤ ꯆꯨꯞꯅ ꯆꯠꯊꯈꯤꯕ ꯊꯧꯔꯝ ꯑꯗꯨꯗ ꯖꯤꯂꯥ ꯑꯁꯤꯒꯤ ꯗꯦꯄꯨꯇꯤ ꯀꯃꯤꯁꯅꯔ, SP Chandel, PIB CBC Imphal ꯔꯤꯖꯟꯒꯤ regional director, SDC Chandel, DIO DIPR Chandel, JNV ꯆꯥꯟꯗꯦꯜꯒꯤ ꯄ꯭ꯔꯤꯟꯁꯤꯄꯥꯜ, ꯃꯟꯇ꯭ꯔꯤ ꯄꯟꯊꯥ ꯚꯤꯂꯦꯖꯀꯤ ꯆꯤꯐ, ꯁꯦꯟꯠ ꯖꯣꯁꯦꯐ ꯍꯥꯏ ꯁ꯭ꯀꯨꯜꯒꯤ ꯍꯦꯗꯃꯥꯁꯇꯔ ꯑꯃꯗꯤ CBC ꯆꯥꯟꯗꯦꯜꯒꯤ FPAꯁꯤꯡꯅ ꯑꯊꯣꯏꯕ ꯃꯤꯊꯨꯡ ꯑꯃꯁꯨꯡ ꯋꯥꯉꯥꯡꯂꯣꯏꯁꯤꯡ ꯑꯣꯏꯅ ꯁꯔꯨꯛ ꯌꯥꯈꯤ꯫ ꯊꯧꯔꯝ ꯑꯁꯤꯒꯤ ꯁꯔꯨꯛ ꯑꯃ ꯑꯣꯏꯅ ꯚꯥꯔꯠ ꯂꯩꯉꯥꯛꯅ ꯆꯍꯤ 9 ꯑꯁꯤꯗ ꯃꯤꯌꯥꯝꯒꯤꯗꯃꯛ ꯄꯥꯏꯈꯠꯈꯤꯕ ꯑꯃꯗꯤ ꯄꯥꯏꯈꯠꯂꯤꯕ ꯊꯕꯛ ꯊꯧꯔꯝꯁꯤꯡꯒꯤ ꯃꯇꯥꯡꯗ ꯗ꯭ꯔꯥꯃꯥ ꯑꯃꯗꯤ ꯇꯣꯉꯥꯟ ꯇꯣꯉꯥꯟꯕ ꯀꯜꯆꯔꯦꯜ ꯄ꯭ꯔꯣꯒ꯭ꯔꯥꯝꯁꯤꯡ ꯃꯤꯌꯥꯝꯗ ꯌꯦꯡꯍꯟꯈꯤꯕꯒ ꯂꯣꯏꯅꯅ ꯃꯍꯩꯔꯣꯏꯁꯤꯡꯒꯤ ꯑꯣꯏꯕ ꯀ꯭ꯋꯤꯖ ꯀꯝꯄꯤꯇꯤꯁꯟ ꯑꯃꯁꯨ ꯄꯥꯡꯊꯣꯛꯇꯨꯅ ꯃꯀꯣꯛ ꯃꯊꯪ ꯇꯥꯔꯛꯂꯕ ꯃꯍꯩꯔꯣꯏꯁꯤꯡꯗ ꯃꯅꯥ ꯃꯊꯨꯝ ꯌꯦꯟꯊꯣꯛꯈꯤ꯫ ꯇꯨꯡꯗ ꯁꯦꯕꯥ, ꯁꯨꯁꯥꯁꯟ ꯑꯦꯟ ꯒꯔꯤꯕ ꯀꯜꯌꯥꯟꯒꯤ ꯆꯍꯤ 9 ꯁꯨꯔꯛꯄꯒ ꯃꯔꯤ ꯂꯩꯅꯅ ꯚꯥꯔꯠ ꯂꯩꯉꯥꯛꯅ ꯄꯥꯏꯈꯠꯈꯤꯕ ꯊꯕꯛ ꯊꯧꯔꯝꯁꯤꯡ ꯎꯠꯄ ꯄ꯭ꯂꯦꯀꯥꯔꯗꯁꯤꯡ ꯄꯥꯏꯗꯨꯅ ꯃꯤꯌꯥꯝꯒꯤ ꯑꯣꯏꯕ ꯔꯦꯂꯤ ꯑꯃꯁꯨ ꯆꯠꯈꯤ꯫ ꯊꯥ ꯑꯁꯤꯒꯤ 10 ꯑꯃꯗꯤ 13ꯗꯁꯨ Central Bureau of Communication Field Office Chandel, Imphal Region, ꯃꯅꯤꯄꯨꯔꯅ ꯁꯤꯟꯗꯨꯅ Systematic Voters Education and Electoral Participation, SVEEPꯀꯤ ꯃꯇꯥꯡꯗ ꯅꯣꯡꯃꯒꯤ ꯑꯣꯏꯕ Integrated Communication and Outreach Program ꯖꯤꯂꯥ ꯑꯁꯤꯒꯤ ꯄꯨꯔꯨꯝ ꯄꯟꯊꯥ ꯚꯤꯂꯦꯖ ꯑꯃꯗꯤ ꯄꯨꯔꯨꯝ ꯆꯨꯝꯕꯝ ꯚꯤꯂꯦꯖꯇ ꯃꯊꯪ ꯃꯊꯪ ꯑꯣꯏꯅ ꯄꯥꯡꯊꯣꯛꯈꯤ꯫ ꯊꯧꯔꯝ ꯑꯗꯨ ꯄꯥꯡꯊꯣꯛꯄꯒꯤ ꯅꯨꯡꯒꯤ ꯑꯣꯏꯕ ꯋꯥꯔꯣꯜ ꯐꯣꯡꯗꯣꯛꯂꯗꯨꯅ Central Bureau of Communication Field Office ꯆꯥꯟꯗꯦꯜꯒꯤ FPA Matthew SK ꯕꯦꯡꯉꯝꯅ ꯍꯥꯏꯈꯤꯕꯗ, SVEEPꯀꯤ ꯃꯇꯥꯡꯗ Integrated Communication and Outreach Program ꯄꯥꯡꯊꯣꯛꯂꯤꯕ ꯑꯁꯤ ꯗꯦꯃꯣꯀ꯭ꯔꯦꯁꯤ ꯆꯠꯄ ꯂꯩꯕꯥꯛ ꯑꯁꯤꯗ ꯏꯂꯦꯛꯁꯟꯗ ꯚꯣꯠ ꯊꯥꯗꯕꯒꯤ ꯑꯩꯈꯣꯏꯗ ꯄꯤꯔꯤꯕ ꯍꯛ ꯑꯗꯨ ꯃꯄꯨꯡ ꯐꯥꯅ ꯁꯤꯖꯤꯟꯅꯗꯨꯅ ꯃꯤꯌꯥꯝꯒꯤ ꯊꯕꯛ ꯇꯧꯒꯗꯕ ꯑꯐꯕ ꯃꯤꯑꯣꯏꯗ ꯚꯣꯠ ꯊꯥꯗꯨꯅ ꯑꯐꯕ ꯆꯥꯎꯈꯠꯄ ꯂꯩꯕꯥꯛ ꯑꯃ ꯑꯣꯏꯍꯜꯂꯁꯤ ꯍꯥꯏꯕꯒꯤꯅꯤ꯫ ꯏꯁꯥꯒꯤ ꯚꯣꯠ ꯑꯃ ꯍꯥꯏꯕꯁꯤ ꯑꯁꯤ ꯑꯁꯨꯛꯀꯤ ꯃꯇꯤꯛ ꯃꯃꯜ ꯌꯥꯝꯂꯤꯕꯅꯤ꯫ ꯑꯗꯨꯅ ꯂꯩꯕꯥꯛ ꯑꯁꯤꯒꯤ ꯇꯨꯡꯒꯤ ꯌꯥꯏꯐꯅꯕꯒꯤꯗꯃꯛ ꯑꯩꯈꯣꯏꯒꯤ ꯃꯃꯜ ꯌꯥꯝꯂꯕ ꯚꯣꯠ ꯑꯁꯤ ꯂꯦꯝꯅ ꯃꯥꯡꯍꯜꯂꯣꯏꯁꯤ ꯍꯥꯏꯈꯤ꯫ ꯊꯥ ꯑꯁꯤꯒꯤ 16ꯇ ꯏꯂꯦꯛꯁꯟ ꯀꯃꯤꯁꯟ ꯑꯣꯐ ꯏꯟꯗꯤꯌꯥꯅ ꯂꯥꯛꯂꯤꯕ 18ꯁꯨꯕ ꯂꯣꯛ ꯁꯚꯥꯒꯤ ꯃꯤꯈꯜ 2024ꯒꯤ ꯃꯇꯝ ꯂꯥꯎꯊꯣꯛꯈꯤꯕꯒ ꯂꯣꯏꯅꯅ ꯆꯥꯟꯗꯦꯜ ꯖꯤꯂꯥꯁꯨ ꯁꯦꯝ ꯁꯥꯕ ꯍꯧꯈ꯭ꯔꯦ꯫ ꯏꯂꯦꯛꯁꯟꯗ ꯊꯕꯛ ꯊꯧꯔꯝ ꯄꯥꯡꯊꯣꯛꯀꯗꯕ ꯄ꯭ꯔꯤꯁꯥꯏꯗꯤꯡ ꯑꯣꯐꯤꯁꯔ, ꯄꯣꯂꯤꯡ ꯑꯣꯐꯤꯁꯔꯁ ꯑꯃꯗꯤ ꯑꯇꯩ ꯃꯔꯤ ꯂꯩꯅꯕ ꯑꯣꯐꯤꯁꯤꯌꯦꯜꯁꯤꯡꯒꯤ ꯇ꯭ꯔꯦꯅꯤꯡꯁꯨ ꯄꯤꯕ ꯍꯧꯔꯦ꯫ ꯍꯟꯗꯛꯀꯤ 18ꯁꯨꯕ ꯂꯣꯛ ꯁꯚꯥ ꯃꯤꯈꯜ ꯑꯁꯤꯗ ꯆꯥꯟꯗꯦꯜꯒꯤ ꯚꯣꯇꯔꯁ 45,617ꯅ ꯄꯨꯟꯅ ꯄꯣꯂꯤꯡ ꯁ꯭ꯇꯦꯁꯟ 90ꯗ ꯚꯣꯠ ꯊꯥꯗꯔꯒꯅꯤ꯫ ꯃꯥꯔꯆꯀꯤ 18ꯗ ꯖꯨꯍꯨ, ꯃꯨꯝꯕꯥꯏꯗ North East India International Film Festivalꯒꯤ ꯑꯅꯤꯔꯛꯁꯨꯕ edition ꯄꯥꯡꯊꯣꯛꯈꯤꯕꯗ ꯄꯤꯌꯔꯁꯟ ꯁꯦꯡꯒꯨꯜ ꯑꯅꯥꯜꯅ ꯗꯥꯏꯔꯦꯛ ꯇꯧꯕ ꯑꯅꯥꯜ ꯐꯤꯆꯔ ꯐꯤꯜꯝ ꯗꯥꯡꯇꯦꯔꯅ ꯅꯣꯔꯊ ꯏꯁ ꯀꯦꯇꯦꯒꯣꯔꯤꯒꯤ Third Best Feature Film Award ꯃꯅꯥ ꯐꯪꯉꯛꯄꯗ ꯖꯤꯂꯥ ꯑꯁꯤꯒꯤ ꯃꯤꯌꯥꯝꯅ, ꯃꯔꯨꯑꯣꯏꯅ ꯑꯅꯥꯜ ꯐꯨꯔꯨꯞꯀꯤ ꯄ꯭ꯔꯖꯥ ꯑꯃꯗꯤ ꯁꯤꯚꯤꯜ ꯁꯣꯁꯥꯏꯇꯤ ꯑꯣꯔꯒꯅꯥꯏꯖꯦꯁꯟꯁꯤꯡꯅ ꯊꯥꯒꯠꯄ ꯐꯣꯡꯗꯣꯛꯂꯤ꯫ ꯄꯤꯌꯔꯁꯟ ꯁꯦꯡꯒꯨꯜ ꯑꯅꯥꯜ ꯂꯥꯝꯕꯨꯡ ꯚꯤꯂꯦꯖꯇꯒꯤ ꯖꯤꯂꯥ ꯑꯁꯤꯒꯤ ꯃꯃꯤꯡ ꯂꯩꯔꯕ ꯗꯥꯏꯔꯦꯛꯇꯔ ꯑꯃꯅꯤ ꯑꯃꯁꯨꯡ ꯃꯍꯥꯛ ꯍꯧꯖꯤꯛ ꯇꯥꯡꯈꯨꯜ Film and Entertainment Society ꯆꯥꯟꯗꯦꯜꯒꯤ ꯄ꯭ꯔꯁꯤꯗꯦꯟꯠꯒꯤ ꯐꯝꯁꯨ ꯄꯨꯕꯤꯔꯤ꯫